ꯒꯨꯗ ꯃꯣꯔꯅꯤꯡ ꯃꯌꯥꯝ꯫ ꯁꯤ ꯀꯟꯇꯤꯅ꯭ꯌꯨ ꯒꯨꯋꯥꯍꯥꯇꯤꯁꯦ ꯅꯣꯡ ꯆꯨ ꯂꯩꯔꯦ꯫ ꯀꯃꯥꯏꯅ ꯇꯧꯗꯣꯏꯅꯣ ꯈꯪꯗꯦ꯫ ꯁꯦ ꯍꯧꯖꯤꯛ 6:30ꯅꯤ ꯑꯣꯏꯔꯤꯁꯦ꯫ ꯁꯤꯕꯨ ꯃꯌꯥꯝ ꯀꯃꯥꯏ ꯃꯄꯥꯟ ꯊꯣꯛꯇꯣꯏꯅꯣ ꯌꯦꯡꯉꯣ꯫ ꯄꯨꯔꯥ ꯁꯦ ꯐ꯭ꯂꯗ ꯑꯣꯏꯔꯅꯤꯕꯣ, ꯌꯥꯔꯔꯣꯏ꯫ ꯅꯨꯡꯁꯥꯒ ꯑꯝꯇ ꯁꯥꯗꯦ, ꯁꯨꯝ ꯁꯨꯃꯥꯏꯅ ꯁꯨꯝ ꯑꯣꯏ ꯂꯩꯔꯦ꯫ ꯁꯦ ꯃꯌꯥꯝꯁꯦ ꯇꯥꯕꯤꯕ꯭ꯔꯥ ꯌꯦꯡꯉꯣ ꯃꯈꯣꯟꯁꯦ꯫ ꯁꯨꯝꯇ ꯆꯨ ꯂꯩꯔꯦ ꯅꯣꯡꯁꯦ꯫ ꯑꯗꯨꯅꯦ, ꯀꯃꯥꯏꯅ ꯃꯄꯥꯟ ꯊꯣꯛꯇꯣꯏꯕ? ꯒꯨꯋꯥꯍꯥꯇꯤꯗꯗꯤ ꯁꯨꯃꯥꯏ ꯈꯔꯕꯨ ꯆꯨꯔꯗꯤꯅꯦ ꯄꯨꯔꯥ ꯐ꯭ꯂꯗ ꯑꯣꯏꯌꯦꯕ꯫ ꯑꯗꯨꯒ ꯅꯣꯡꯁꯤꯗꯤ ꯍꯥꯡꯉꯒꯗꯤ ꯀꯩꯅꯣ ꯐꯩ ꯈꯔ꯫ ꯍꯥꯡꯈ꯭ꯔꯒꯗꯤ ꯏꯁꯤꯡ ꯃꯊꯟꯇ ꯀꯪꯁꯤꯟꯈꯤ꯫ 10 ꯃꯤꯅꯤꯠꯁ, 15 ꯕꯥ 20 ꯃꯤꯅꯤꯠꯁꯅꯦ ꯁꯨꯃꯥꯏꯅ ꯂꯩꯔꯗꯤ ꯁꯨꯝ ꯅꯣꯡ ꯀꯩꯅꯣ ꯏꯁꯤꯡ ꯆꯥꯎꯋꯦ꯫ ꯑꯁꯤꯗꯤ ꯌꯦꯡꯉꯨ ꯀꯃꯥꯏꯅ ꯇꯧꯗꯣꯏꯅꯣ? ꯀꯟꯇꯤꯅ꯭ꯌꯨ ꯆꯨꯈꯠꯂꯛꯏꯅꯦ ꯑꯍꯤꯡꯗꯒꯤ ꯁꯨꯃꯥꯏ꯫ ꯍꯧꯖꯤꯛ ꯄꯨꯡ 6:30 ꯍꯦꯜꯂꯦ, 7 ꯇꯥꯗꯣꯔꯦ꯫ ꯑꯗꯨꯐꯥꯎ ꯁꯨꯃꯥꯏ ꯁꯨꯝ ꯂꯩꯔꯤ ꯅꯣꯡꯁꯦ꯫ ꯀꯟꯅ ꯅꯨꯡꯁꯤꯠꯁꯨ ꯌꯥꯎꯔꯤꯑꯕ ꯁꯦ꯫ ꯈꯪꯗꯦꯕꯣ ꯀꯃꯥꯏꯅ ꯇꯧꯗꯣꯔꯦ꯫ ꯅꯣꯡ ꯄꯨꯡꯃꯝ ꯃꯝꯈ꯭ꯔꯦ, ꯅꯣꯡ ꯉꯥꯛꯇ ꯃꯝꯈ꯭ꯔꯦ ꯉꯁꯤ꯫ ꯅꯨꯡꯁꯥ ꯑꯝꯇ ꯁꯥꯗ꯭ꯔꯦꯀꯣ꯫ ꯅꯣꯡ ꯀꯟꯇꯤꯅ꯭ꯌꯨ ꯑꯍꯤꯡꯗꯒꯤ ꯆꯨꯔꯛꯅ ꯍꯥꯏ ꯍꯥꯏꯁꯤꯅꯦ꯫ ꯁꯤ ꯍꯧꯖꯤꯛ ꯁꯨꯃꯥꯏ ꯁꯨꯝ ꯁꯦꯝ ꯑꯁꯤꯒꯤ ꯀꯩꯅꯣꯁꯤꯒ, ꯁꯤꯒꯤ ꯆꯥꯡꯁꯤꯗ ꯁꯨꯝ ꯆꯨ ꯂꯩꯔꯕꯅꯤ ꯀꯟ ꯀꯟꯅ꯫